ꯁꯤꯇꯤꯅꯦ ꯀꯧꯔꯤꯁꯤ ꯇꯥꯗ꯭ꯔꯣ ꯅꯅꯥ ꯄꯪꯕ꯭ꯔꯣ ꯁꯤꯜꯂꯒ ꯔꯦꯡꯋꯥꯟ ꯇꯥꯕꯤ ꯑꯩꯈꯣꯏ ꯁ꯭ꯋꯥꯏꯗꯗꯤ ꯑꯣꯏ ꯀꯧꯕ ꯃꯤ ꯌꯥꯎꯗꯕ ꯑꯗꯨꯒꯤ ꯈꯨꯝꯖꯔꯨꯗ꯭ꯔꯦ ꯀꯔꯤ ꯇꯥꯟꯅꯁꯦꯕ ꯁꯤꯜꯂꯒ ꯐꯥꯎ ꯔꯦꯡ 1 ꯇꯥꯕ ꯉꯝꯗꯕꯤ ꯁꯥ ꯌꯥꯝ ꯎꯁꯤꯠꯇ꯭ꯔꯦꯅꯦꯅ ꯅꯪꯗꯤ ꯅꯨꯄꯥꯅꯁꯨ ꯄꯥꯝꯕꯤꯗꯕꯤ ꯅꯃꯥꯏꯗꯣ ꯏꯀꯥꯏꯕ ꯌꯥꯝ ꯈꯪꯗꯕ꯭ꯔꯣ ꯍꯟꯖꯟ ꯍꯟꯖꯟ ꯆꯣꯞꯄꯤꯗꯣ ꯅꯃꯥꯏ ꯏꯀꯥꯏ ꯈꯪꯗ꯭ꯔꯣ ꯀꯩ ꯄꯥꯝꯒꯦ ꯍꯥ ꯃꯤ ꯈꯠꯅꯕ ꯍꯧꯕ ꯂꯥꯛꯏꯔꯣ ꯊꯕꯛ ꯑꯝꯇ ꯂꯩꯇ꯭ꯔꯕꯣ ꯀꯩꯅꯣ ꯅꯣꯏꯁꯦ ꯀꯩ ꯍꯥꯏꯕ ꯂꯥꯏꯅꯣ ꯅꯊꯧꯒ ꯑꯝꯇ ꯂꯩꯇꯕ꯭ꯔꯣ ꯑꯎꯕ ꯈꯨꯗꯤꯡꯒꯤ ꯈꯠꯅꯕ ꯍꯧꯕ ꯀꯥꯡꯕꯨꯗꯨꯔꯕ ꯍꯦ ꯇꯨꯃꯤꯟ ꯂꯩꯌꯣ ꯅꯁꯛꯇꯨꯒ ꯊꯣꯡꯅꯥꯎ ꯂꯣꯟꯖꯟꯕꯗ ꯁꯣꯏꯗꯅꯒ ꯆꯞꯈꯤꯕ ꯆꯨꯝꯃꯥꯟꯕꯤ ꯑꯃꯁꯤꯅ ꯍꯥꯏꯔꯛꯄꯁꯤꯗꯤ ꯀꯩꯒꯤꯅꯣ ꯁꯥꯝ ꯊꯦꯡꯉꯩꯁꯤꯕꯣ ꯍꯦꯔꯣꯖꯤꯒꯤ ꯂꯨꯈꯝ ꯌꯦꯡꯅꯕ ꯍꯣꯠꯅꯕꯗ ꯊꯦꯡꯉꯤ ꯑꯣꯏꯔꯝꯅꯤ ꯍꯣꯏ ꯉꯁꯥꯏꯅꯕꯨꯗꯤ ꯂꯥꯛꯑꯦꯕ ꯑꯗꯨꯗ ꯃꯥꯒ ꯁꯨꯝ ꯆꯪꯃꯤꯟꯅꯔꯒꯦꯅ ꯃꯥ ꯉꯥꯏꯕꯗ ꯊꯦꯡꯉꯤꯅꯦ ꯏꯁ ꯃꯁꯤꯗꯤ ꯀꯩꯅꯣ ꯌꯣꯡ ꯑꯅꯤꯁꯤꯗꯤ ꯅꯥꯏꯍꯦ ꯅꯤꯡꯁꯤꯡ ꯅꯪꯕꯨ ꯍꯥꯏꯔꯨꯅꯣꯃꯦ ꯑꯁ ꯀꯩꯁꯨ ꯇꯧꯔꯣꯏꯕ ꯅꯤꯡꯁꯤꯡ ꯅꯪ ꯍꯥꯏꯔꯨꯅꯨ ꯍꯥꯏꯕꯅꯤ ꯀꯩꯁꯨ ꯇꯧꯔꯣꯏ ꯍꯥꯏꯔꯒ ꯑꯩ ꯉꯁꯤꯗꯤ ꯑꯗꯨꯝ ꯍꯥꯏꯔꯒꯦꯕ ꯅꯪꯅꯦ ꯍꯣꯔꯦꯟ ꯇꯊꯤ ꯑꯃꯨꯛ ꯉꯥꯡꯉꯛꯑꯗꯤ ꯆꯣꯞꯆꯅꯤꯀꯣ ꯀꯩꯁꯨ ꯇꯧꯔꯣꯏ ꯍꯥꯏꯔꯒ Salai ngamba. Kino? Ay nang nungsi. Nate, nungsi ke hai ke tau ba. Ya bra. Nungsi na se koi na se budi hai ro. Nasa kuti duga. Hey tribal hai koi duga. Nupa ka shupa mi ba. Ha? Angang yo yo kay. Nupa da nungsi kai na. Hey, jawin da bi. Shakti bi. Nang gu mama liao da ba nupi koi dong mam rasha. Ha? Salo da. Lai ba su salo. Dong bi phao bi shi de. Jaslo. Bema, ꯏꯀꯥꯏꯕꯗꯣ ꯈꯔ ꯈꯪꯅꯔꯗꯤ ꯐꯗꯧꯅꯦ. ꯆꯣꯏ ꯊꯤꯡꯖꯤꯜꯂꯛꯄ ꯃꯁꯦ.